Hello everyone. ꯉꯁꯤꯗꯤ ꯏꯆꯥ ꯕꯨꯡꯕꯨꯡ ꯃꯥꯒꯤ ꯋꯤꯟꯇꯔ ꯚꯦꯀꯦꯁꯟ ꯊꯥꯔꯦ, ꯉꯔꯥꯡ ꯂꯥꯛꯑꯦ, ꯑꯗꯣ ꯉꯁꯤ ꯁꯥꯟꯅꯕ ꯍꯧꯋꯦ꯫ ꯉꯁꯤꯁꯤ ꯃꯥꯅ ꯂꯦꯛ ꯁꯥꯟꯅꯁꯦꯅ, ꯑꯩꯁꯨ ꯅꯨꯃꯤꯠ ꯈꯔꯅꯤꯒꯤ ꯃꯃꯥꯡꯗ ꯁꯥꯟꯅꯈ꯭ꯔꯦ, ꯑꯗꯨꯅ ꯂꯦꯛ ꯁꯥꯟꯅꯁꯦ ꯍꯥꯏꯕꯗꯨꯗ ꯏꯕꯥꯅꯤ ꯂꯦꯛ ꯁꯥꯟꯅꯕꯅꯦ꯫ ꯅ꯭ꯌꯨ ꯄꯥꯋꯔ ꯖꯤꯝ, ꯅ꯭ꯌꯨ ꯇꯥꯏꯄꯩꯗ ꯂꯩꯕ ꯅ꯭ꯌꯨ ꯄꯥꯋꯔ ꯖꯤꯝꯗ ꯑꯩ ꯁꯤꯒꯤ ꯃꯦꯝꯕꯔ ꯑꯣꯏꯕꯅꯦ꯫ ꯑꯗꯣ ꯑꯩꯒꯤꯅ ꯆꯍꯤ ꯆꯍꯤꯒꯤ ꯑꯣꯏꯅ ꯐꯨꯜ ꯃꯦꯝꯕꯔꯁꯤꯞ ꯑꯣꯏꯅ ꯂꯩ꯫ ꯑꯣꯜꯔꯥꯏꯠ, ꯍꯧꯖꯤꯛ ꯋꯥꯔꯝ ꯑꯞ ꯇꯧꯔꯤ꯫ ꯕꯨꯡꯕꯨꯡ ꯑꯩꯈꯣꯏ ꯑꯅꯤ ꯋꯥꯔꯝ ꯑꯞ꯫ ꯈꯣꯡ ꯁꯥꯟꯅꯕꯁꯦ ꯋꯥꯔꯝ ꯑꯞ ꯐꯖꯅ ꯇꯧꯗ꯭ꯔꯒꯗꯤꯀꯣ, ꯃꯁꯜ ꯀ꯭ꯔꯦꯝꯞ ꯇꯧꯕ, ꯑꯗꯩ ꯁꯣꯛꯄ ꯈꯟꯕ, ꯁꯣꯛꯄ ꯈꯣꯠꯄꯁꯤ ꯌꯥꯝ ꯊꯣꯛꯀꯜꯂꯦ꯫ ꯑꯗꯨꯒ ꯃꯔꯨ ꯑꯣꯏꯅ ꯑꯩꯈꯣꯏꯒꯤ ꯃꯁꯜ ꯀ꯭ꯔꯦꯝꯞ, ꯑꯗꯒꯤ ꯑꯩꯈꯣꯏꯒꯤ ꯈ꯭ꯋꯥꯡꯁꯦ, ꯂꯣꯋꯔ ꯕꯦꯛꯁꯦ, ꯁꯤ ꯌꯥꯝꯅ ꯁꯣꯛꯀꯜꯂꯤ꯫ ꯑꯗꯨꯅ ꯌꯥꯔꯤꯕ ꯃꯈꯩ ꯑꯩꯈꯣꯏ ꯃꯤꯅꯤꯠ 5-10ꯗꯤ ꯋꯥꯔꯝ ꯑꯞ ꯇꯧꯕꯤꯌꯨ꯫ ꯁꯤꯅ ꯕꯨꯡꯕꯨꯡꯒꯤ ꯐꯨꯜ ꯁ꯭ꯀ꯭ꯋꯥꯠ ꯑꯍꯥꯟꯕ ꯁꯦꯠꯅꯤ꯫ ꯃꯥꯅ ꯇꯧꯒꯗꯧꯔꯤꯕꯁꯤ ꯔꯤꯄꯤꯇꯤꯁꯟ 12, ꯑꯗꯨꯒ ꯂꯨꯝꯕꯅ ꯀꯦꯖꯤ 60꯫ ꯑꯍꯥꯟꯕ, ꯕꯨꯡꯕꯨꯡꯁꯤ ꯆꯍꯤ 17 ꯍꯦꯟꯕꯗ ꯉꯥꯏꯔꯤꯕꯅꯤ꯫ ꯌꯥꯝꯅ ꯅꯧꯔꯤꯕ ꯑꯉꯥꯡꯅꯦ꯫ ꯑꯩꯅ ꯁꯥꯟꯅꯕ ꯍꯧꯕꯗꯤ ꯆꯍꯤ 21 ꯑꯗꯨꯋꯥꯏꯗ ꯁꯨꯔꯝꯃꯅꯤ ꯑꯩꯅ ꯍꯧꯕꯗꯤ꯫ DM college ꯇꯝꯃꯤꯉꯩꯗ ꯂꯥꯁ ꯌꯔꯗ ꯑꯣꯏꯅ ꯍꯧꯈꯤꯕꯅꯤ, BA ꯇꯝꯕꯗ꯫ ꯑꯗꯨꯅ ꯁ꯭ꯀ꯭ꯋꯥꯠ ꯇꯧꯕꯁꯦ, ꯐꯨꯜ ꯁ꯭ꯀ꯭ꯋꯥꯠ ꯇꯧꯕꯁꯦ ꯑꯩꯈꯣꯏꯅ ꯁꯨꯃꯥꯏꯅ ꯐꯨꯜꯁꯦ ꯐꯝꯕꯤꯕꯀꯣ꯫ ꯑꯗꯨ ꯁꯤꯅ ꯕꯨꯡꯕꯨꯡꯒꯤ ꯑꯅꯤꯁꯨꯕ ꯁꯦꯠ, ꯁ꯭ꯀ꯭ꯋꯥꯠ, ꯐꯨꯜ ꯁ꯭ꯀ꯭ꯋꯥꯠ ꯑꯅꯤꯁꯨꯕ ꯁꯦꯠ꯫ ꯑꯗꯨꯒ ꯀꯦꯖꯤ 80, ꯀꯦꯖꯤ 20 ꯍꯦꯟꯒꯠꯂꯦ꯫ ꯑꯗꯨꯒ ꯃꯥꯅ ꯇꯧꯒꯗꯧꯔꯤꯕꯁꯤꯅ ꯔꯤꯄꯤꯇꯤꯁꯟ ꯅꯤꯄꯥꯟ꯫ ꯌꯣꯠꯁꯦ ꯈꯔ ꯈꯔ ꯍꯦꯟꯒꯠꯄ, ꯑꯗꯨꯒ ꯑꯩꯈꯣꯏꯒꯤ ꯔꯤꯄꯤꯇꯤꯁꯟꯁꯤꯅ ꯈꯔ ꯇꯥꯊꯔꯛꯄ, ꯍꯥꯏꯕꯗꯤ ꯌꯣꯠ ꯍꯦꯟꯒꯠꯂꯒ ꯔꯤꯄꯤꯇꯤꯁꯟ ꯍꯦꯟꯒꯠꯄꯁꯤꯗꯤ ꯉꯝꯗꯦ, ꯋꯥꯕꯅꯤꯅ꯫ ꯑꯗꯨꯅ ꯏꯗꯔ ꯌꯣꯠ ꯍꯦꯟꯒꯠꯂꯒ ꯔꯤꯄꯤꯇꯤꯁꯟ ꯈꯤꯇꯪ ꯇꯥꯕ꯭ꯔꯥ, ꯅꯠꯇ꯭ꯔꯒ ꯌꯣꯠꯀꯤ ꯑꯔꯨꯝꯕꯗꯨ ꯆꯞ ꯃꯥꯟꯅꯅ ꯊꯝꯃꯒ ꯖꯤꯝꯗꯁꯨ ꯃꯥꯟꯅꯅ ꯇꯧꯕ꯭ꯔꯥ ꯑꯃ ꯇꯧꯒꯗꯕ꯫ ꯑꯗꯨꯃꯥꯏꯅ ꯇꯧꯕ꯫ ꯁꯤꯅ ꯑꯩꯒꯤ ꯑꯅꯤꯁꯨꯕ, ꯑꯍꯥꯟꯕꯒꯤꯗꯨꯗꯤ ꯅꯝꯗ꯭ꯔꯦ꯫ ꯑꯅꯤꯁꯨꯕ ꯁꯦꯠꯅꯤ ꯁꯤꯅ ꯑꯩꯒꯤ꯫ ꯑꯍꯥꯟꯕꯒꯤꯗꯨ ꯀꯦꯖꯤ 60ꯗ ꯑꯍꯥꯟꯕꯒꯤ ꯋꯥꯔꯝ ꯑꯞꯀꯤ ꯇꯥꯏꯞꯇ ꯇꯧꯈꯤꯕꯅꯤ꯫ ꯁꯤꯅ ꯑꯩꯒꯤ ꯑꯅꯤꯁꯨꯕ ꯁꯦꯠꯅꯤ, ꯀꯦꯖꯤ 100ꯅꯤ꯫ ꯀꯦꯖꯤ 100ꯁꯤ ꯑꯩꯅ ꯔꯤꯄꯤꯇꯤꯁꯟ 10, 10 ꯔꯤꯄꯤꯇꯤꯁꯟ ꯇꯧꯕ꯫ ꯑꯁꯤ ꯐꯨꯜ ꯁ꯭ꯀ꯭ꯋꯥꯠꯅꯤꯀꯣ, ꯌꯦꯡꯕꯤꯌꯨ, ꯑꯩꯍꯥꯛꯀꯤ ꯈꯣꯡ ꯑꯗꯒꯤ ꯑꯩꯍꯥꯛꯀꯤ ꯊꯨꯟꯁꯦ ꯑꯥ ꯌꯧ ꯐꯝꯊꯔꯤꯁꯦ, ꯁꯤꯕꯨ ꯐꯨꯜ ꯁ꯭ꯀ꯭ꯋꯥꯠ ꯀꯧꯋꯦ꯫ ꯑꯗꯨꯅ ꯁ꯭ꯀ꯭ꯋꯥꯠ ꯇꯧꯕ ꯃꯇꯝꯗ ꯌꯥꯔꯤꯈꯩꯗꯤ ꯃꯈꯥꯗ ꯌꯦꯡꯕꯤꯒꯅꯨ, ꯃꯥꯡꯗ ꯌꯦꯡꯕꯤꯌꯨ꯫ ꯑꯁꯤꯅ ꯑꯩꯈꯣꯏꯒꯤ ꯃꯥꯡꯗ ꯌꯦꯡꯕꯁꯤꯅꯀꯣ, ꯑꯩꯈꯣꯏꯒꯤ ꯈ꯭ꯋꯥꯡꯁꯦ ꯁ꯭ꯇ꯭ꯔꯦꯠ ꯑꯣꯏꯅ ꯊꯝꯕ ꯉꯝꯃꯦ꯫ ꯑꯗꯨ ꯅꯠꯇ꯭ꯔꯒꯗꯤ ꯂꯣꯋꯔ ꯕꯦꯛꯁꯦ ꯁꯣꯛꯀꯜꯂꯦ꯫ ꯍꯟꯗꯛꯀꯤꯁꯤꯅ ꯕꯨꯡꯕꯨꯡꯒꯤ ꯑꯍꯨꯝꯁꯨꯕ, ꯃꯥꯒꯤꯁꯤ ꯍꯦꯚꯤ ꯁ꯭ꯀ꯭ꯋꯥꯠ, ꯍꯦꯚꯤ ꯁ꯭ꯀ꯭ꯋꯥꯠ ꯇꯥꯔꯦ ꯃꯥꯒꯤ ꯑꯣꯏꯅꯗꯤ꯫ ꯀꯦꯖꯤ 100ꯅꯤ ꯃꯥꯒꯤ ꯑꯍꯨꯝꯁꯨꯕ ꯁꯦꯠꯇ꯫ ꯔꯤꯄꯤꯇꯤꯁꯟꯁꯤ ꯃꯍꯥꯛꯅ ꯇꯧꯕꯁꯤ ꯁꯤꯗꯩꯁꯤꯗ ꯔꯤꯄꯤꯇꯤꯁꯟ ꯃꯔꯤ ꯐꯥꯎꯗꯤ ꯇꯧꯋꯦ꯫ ꯃꯥ ꯀꯩꯅꯣ, ꯅꯨꯃꯤꯠ 10ꯅꯤ ꯍꯦꯟꯅ ꯃꯥ ꯖꯤꯝꯗ ꯁꯥꯟꯅꯔꯨꯗ꯭ꯔꯕꯅꯦ꯫ ꯃꯥꯒꯤ ꯑꯩꯈꯣꯏꯒꯤ ꯌꯨꯅꯤꯚꯔꯁꯤꯇꯤꯗ ꯃꯥꯒꯤ ꯃꯍꯩ, ꯀꯩꯅꯣ, ꯀꯣꯂꯦꯖ ꯇꯝꯕꯒꯤ ꯃꯥꯒꯤ ꯑꯦꯛꯖꯥꯝꯒꯤ ꯐꯥꯏꯅꯦꯜ ꯑꯦꯛꯖꯥꯝ, ꯀꯩꯅꯣ, ꯑꯦꯛꯖꯥꯝ ꯇꯧꯕꯒꯤ ꯅꯦꯁꯅꯦꯜ ꯇꯦꯁ ꯌꯥꯎꯕꯒꯤ ꯃꯥ ꯁꯥꯖꯦꯜ ꯇꯧꯕ ꯉꯝꯂꯨꯗ꯭ꯔꯦ꯫ ꯑꯗꯣ ꯉꯁꯤꯅ ꯑꯍꯥꯟꯕꯅꯤ ꯇꯧꯕꯁꯦ꯫ ꯑꯗꯣ ꯃꯥꯅ ꯀꯦꯖꯤ 100ꯁꯦ ꯍꯥꯟꯅꯗꯤ ꯈꯔ ꯂꯥꯏꯅ ꯇꯧꯕꯅꯦ, ꯑꯗꯣ ꯍꯟꯗꯛꯇꯤ ꯈꯔ ꯂꯨꯝꯅ ꯊꯣꯛꯑꯦ, ꯃꯥ ꯀꯨꯏꯅ ꯇꯧꯔꯨꯗꯕꯅꯤꯅ꯫ ꯁꯥꯟꯅꯗ꯭ꯔꯗꯤ ꯆꯥꯕ ꯊꯛꯄꯁꯨ ꯑꯃꯨꯛ ꯋꯥꯠꯂꯤꯗꯣ, ꯑꯗꯨꯅ ꯃꯥ ꯈꯔ ꯁꯣꯟꯊꯩ꯫ ꯑꯗꯨꯕꯨ ꯑꯩꯅ ꯈꯟꯕꯗꯤ ꯃꯥ ꯅꯣꯡꯃ ꯅꯤꯅꯤ ꯂꯩꯔꯒ ꯁꯥꯟꯅꯕ ꯍꯧ ꯍꯥꯏꯕꯅꯤ, ꯑꯗꯨ ꯃꯥ ꯉꯁꯤ ꯍꯧꯁꯦꯅ ꯑꯗꯨꯝ ꯉꯁꯤ ꯍꯧꯕꯅꯤ꯫ ꯁꯤꯅ ꯑꯩꯒꯤ ꯑꯍꯨꯝꯁꯨꯕ ꯁꯦꯠꯅꯤ꯫ ꯀꯦꯖꯤ 120꯫ ꯁꯤꯗ ꯑꯩꯅ ꯇꯧꯕꯁꯤ, ꯑꯩꯁꯨ ꯀꯨꯏꯔꯦ ꯁ꯭ꯀ꯭ꯋꯥꯠ ꯇꯧꯗꯕꯁꯦ, ꯂꯦꯛ ꯄ꯭ꯔꯦꯁꯅ ꯑꯌꯥꯝꯕ ꯇꯧꯕ꯫ ꯑꯗꯣ ꯁꯤꯛꯁ ꯔꯤꯄꯤꯇꯤꯁꯟ, ꯔꯤꯄꯤꯇꯤꯁꯟ ꯇꯔꯨꯛ ꯇꯧꯋꯦ ꯁꯤꯗ ꯑꯩꯅ, ꯀꯦꯖꯤ 120ꯁꯤꯗ꯫ ꯑꯩꯁꯨ ꯆꯍꯤ ꯌꯥꯝꯃꯦ꯫ ꯆꯍꯤꯁꯦ, ꯏꯁꯥꯒꯤ ꯆꯍꯤꯁꯦ 61 ꯍꯦꯜꯂꯕꯅꯤ꯫ ꯑꯉꯥꯡ ꯅꯠꯇ꯭ꯔꯦ꯫ ꯑꯗꯨꯕꯨ ꯁ꯭ꯀ꯭ꯋꯥꯠꯇꯤ ꯑꯗꯨꯝ ꯈꯔ ꯑꯗꯨꯝ ꯅꯤꯡꯊꯤꯖꯅ ꯐꯝꯃꯤ ꯍꯥꯏꯇꯥꯔꯦꯀꯣ꯫ ꯑꯩꯅ ꯂꯨꯝꯕꯁꯦ ꯀꯦꯖꯤ 150 ꯐꯥꯎꯗꯤ ꯑꯗꯨꯝ ꯐꯝꯃꯤ꯫ ꯑꯗꯣ ꯉꯁꯤꯗꯤ ꯌꯥꯝꯅ ꯂꯨꯝꯅ ꯇꯧꯕ ꯇꯧꯗ꯭ꯔꯦ꯫ ꯇꯨꯝꯁꯤꯠꯁꯨ ꯐꯥꯍꯧꯗ꯭ꯔꯕ꯫ ꯑꯩꯗꯤ ꯏꯚꯤꯅꯤꯡꯗ ꯌꯥꯝ ꯁꯥꯟꯅꯕꯅꯦ, ꯑꯗꯨ ꯕꯨꯡꯕꯨꯡ ꯂꯥꯛꯄꯒꯤ ꯑꯣꯏꯅ ꯑꯌꯨꯛꯇ ꯑꯣꯏꯅ ꯁꯥꯟꯅꯕꯅꯦ꯫ ꯁꯤꯅ ꯕꯨꯡꯕꯨꯡꯒꯤ ꯑꯔꯣꯏꯕ ꯁꯦꯠ꯫ ꯀꯦꯖꯤ 100ꯅꯤ, ꯁꯤꯁꯨ ꯍꯦꯟꯒꯠꯇ꯭ꯔꯦ, ꯆꯞ ꯃꯥꯟꯅꯕꯗ꯫ ꯑꯗꯨ ꯁꯤꯗꯩꯁꯤꯗꯅ ꯃꯃꯥꯡꯒꯤꯗꯅ ꯀꯦꯖꯤ 100 ꯃꯥ ꯔꯤꯄꯤꯇꯤꯁꯟ ꯃꯔꯤꯈꯛ ꯇꯧꯈꯤꯕꯅꯦ, ꯑꯗꯨ ꯁꯤꯗꯗꯤ ꯃꯥ ꯔꯤꯄꯤꯇꯤꯁꯟ ꯇꯔꯨꯛ ꯇꯧꯋꯦ꯫ ꯑꯩꯅ ꯈꯤꯇꯪ ꯁ꯭ꯄꯥꯔꯛ ꯄꯤꯔꯒ, ꯁꯞꯄꯣꯔꯠ ꯇꯧꯔꯒ꯫ ꯑꯗꯨꯅ ꯁ꯭ꯀ꯭ꯋꯥꯠꯀꯨꯝꯕꯁꯤꯗꯤ ꯁꯞꯄꯣꯔꯠ ꯇꯧꯕꯁꯤ ꯌꯥꯝꯅ ꯀꯥꯟꯅꯩ꯫ ꯍꯥꯏꯗꯤ ꯄꯨꯛꯅꯤꯡꯗ ꯑꯀꯤꯕ ꯐꯥꯎꯗꯕꯀꯣ, ꯀꯅꯥꯒꯨꯝꯕ ꯑꯃ ꯂꯩꯔꯤꯅ ꯈꯟꯕꯗꯒꯤꯀꯣ꯫ ꯑꯗꯨ ꯏꯇꯣꯝꯇ ꯇꯧꯔꯒꯗꯤ ꯈꯔ ꯄꯥꯈꯠꯂꯦ, ꯍꯧꯒꯠꯄ ꯉꯝꯃꯣꯏꯗ꯭ꯔꯥ ꯀꯥꯏꯅ꯫ ꯈꯔ ꯈꯔꯗꯤ ꯑꯩꯅ ꯃꯇꯦꯡ ꯄꯥꯡꯉꯤ꯫ ꯔꯤꯄꯤꯇꯤꯁꯟ ꯇꯔꯨꯛ꯫ ꯁꯤꯅ ꯑꯔꯣꯏꯕ꯫ ꯑꯗꯩ ꯃꯥꯁꯦ, ꯕꯨꯡꯕꯨꯡꯁꯦ ꯑꯃꯨꯛꯁꯨ ꯂꯣꯛꯁꯨ ꯑꯃꯨꯛ ꯊꯨꯡꯉꯤꯕ ꯃꯥꯅ ꯇꯧꯔꯤꯁꯦ꯫ ꯂꯣꯛꯁꯨ ꯅꯨꯃꯤꯠ 10ꯅꯤꯃꯨꯛ ꯊꯨꯡꯉꯤꯕꯅꯤ꯫ ꯁꯤꯅ ꯑꯅꯤꯁꯨꯕ ꯑꯦꯛꯁꯔꯁꯥꯏꯁ꯫ ꯑꯅꯤꯁꯨꯕ ꯑꯦꯛꯁꯔꯁꯥꯏꯁ ꯑꯩꯈꯣꯏꯅ ꯂꯦꯒ ꯄ꯭ꯔꯦꯁ, ꯂꯦꯒ ꯄ꯭ꯔꯦꯁ ꯃꯁꯤꯡ ꯀꯥꯎꯕ꯫ ꯑꯗꯨ ꯕꯨꯡꯕꯨꯡꯒꯤ ꯑꯍꯥꯟꯕ ꯁꯦꯠꯅꯤ꯫ ꯀꯦꯖꯤ 50ꯅ ꯍꯧꯏ ꯃꯥꯒꯤꯁꯦ, ꯑꯗꯨꯕꯨ ꯔꯤꯄꯤꯇꯤꯁꯟꯅ 12꯫ ꯁꯤꯗꯁꯨ ꯑꯩꯈꯣꯏꯒꯤ ꯈꯣꯡꯁꯦ, ꯈꯣꯡꯄꯥꯛꯁꯦ ꯊꯝꯕꯁꯦ, ꯑꯩꯈꯣꯏꯒꯤ ꯁꯣꯜꯗꯔ ꯋꯥꯏꯠ ꯊꯝꯕ ꯌꯥꯏ, ꯑꯗꯨꯗꯒꯤ ꯍꯦꯟꯅ ꯂꯥꯎꯅ ꯊꯝꯕ ꯌꯥꯏ꯫ ꯑꯗꯨꯒ ꯑꯩꯈꯣꯏꯒꯤ ꯃꯅꯨꯡꯒꯤ ꯊꯥꯏꯁꯦ ꯄꯥꯜꯍꯟꯒꯦ ꯍꯥꯏꯔꯒꯗꯤꯀꯣ, ꯑꯩꯈꯣꯏꯅ ꯈꯔ ꯂꯥꯎꯅ, ꯈꯣꯡꯁꯦ ꯂꯥꯎꯅ ꯊꯝꯕꯤꯕ꯫ ꯑꯗꯒꯤ ꯑꯣꯚꯔꯑꯣꯜ ꯂꯣꯏꯅ ꯄꯥꯟꯒꯦ ꯍꯥꯏꯔꯒꯅ ꯁꯣꯜꯗꯔ ꯋꯥꯏꯠꯁꯦ ꯁꯨꯃꯥꯏꯅ ꯊꯝꯕꯤꯕ꯫ ꯑꯗꯨꯒ ꯌꯥꯔꯤꯈꯩꯗꯤ ꯐꯨꯜ ꯔꯦꯟꯖꯇ ꯀꯥꯎꯕꯤꯌꯣ꯫ ꯀꯥꯎꯕ ꯃꯇꯝꯗ ꯈꯖꯤꯛ ꯈꯖꯤꯛ ꯇꯧꯕ ꯅꯠꯇꯕꯀꯣ, ꯁꯦ ꯐꯨꯜ ꯔꯦꯟꯖꯇ ꯑꯥꯐꯥꯎ ꯌꯧꯅ꯫ ꯌꯥꯝꯅ ꯍꯦꯟꯖꯟꯅ ꯌꯧꯕꯁꯨ ꯈ꯭ꯋꯥꯡ ꯅꯥꯕꯅꯦ, ꯑꯗꯨꯅ ꯐꯨꯜꯗꯤ ꯇꯧꯕ, ꯑꯗꯨ ꯌꯥꯝꯅ ꯍꯦꯟꯖꯤꯟꯅꯗꯤ ꯇꯧꯕꯤꯗꯕ꯫ ꯁꯤ ꯑꯩꯒꯤ ꯑꯍꯥꯟꯕ ꯁꯦꯠꯅꯤ, ꯀꯦꯖꯤ 150꯫ ꯑꯗꯨꯒ ꯔꯤꯄꯤꯇꯤꯁꯟꯅ ꯑꯩꯅ ꯇꯧꯕꯁꯤ ꯑꯍꯥꯟꯕ ꯁꯦꯠꯅꯤ, 12, ꯔꯤꯄꯤꯇꯤꯁꯟ 12 ꯇꯧꯏ꯫ ꯑꯗꯨꯒ ꯑꯩꯈꯣꯏꯒꯤ ꯈꯣꯡ ꯊꯝꯐꯝꯁꯤꯁꯨꯀꯣ, ꯃꯌꯥꯏ ꯁ꯭ꯋꯥꯏꯁꯤꯗ ꯑꯩꯈꯣꯏꯒꯤ ꯄꯦꯠꯁꯤꯒꯤ ꯃꯌꯥꯏ ꯁ꯭ꯋꯥꯏꯗ ꯊꯝꯕꯤꯕ꯫ ꯁꯤꯅ ꯈꯔ ꯁꯦꯐ ꯑꯣꯏ꯫ ꯌꯥꯝ ꯀꯥꯈꯠꯂꯁꯨ ꯐꯠꯇꯦ, ꯌꯥꯝ ꯀꯨꯝꯊꯔꯁꯨ ꯑꯦꯡꯀꯜꯗ ꯁꯣꯛꯑꯦ, ꯌꯥꯝ ꯀꯥꯈꯠꯂꯁꯨ ꯈꯨꯎꯗ ꯁꯣꯛꯄ ꯍꯥꯏꯗꯣ꯫ ꯌꯩꯊꯦꯛꯄꯒ ꯂꯩꯊꯣꯛꯄꯒ ꯌꯥꯎꯋꯦ ꯍꯥꯏꯕ ꯈꯨꯎꯀꯣ꯫ ꯁꯤꯅ ꯕꯨꯡꯕꯨꯡꯒꯤ ꯑꯅꯤꯁꯨꯕ ꯁꯦꯠꯅꯤ꯫ ꯑꯗꯨꯒ ꯃꯥꯅ ꯀꯥꯎꯔꯤꯁꯤꯅ ꯀꯦꯖꯤ 100, ꯑꯗꯨꯒ ꯔꯤꯄꯤꯇꯤꯁꯟꯅ ꯅꯤꯄꯥꯜ, ꯅꯤꯄꯥꯜꯂꯛ ꯇꯧ꯫ ꯑꯗꯨꯅ ꯁꯤꯅ ꯑꯩꯒꯤ ꯑꯅꯤꯁꯨꯕ ꯁꯦꯠꯅꯤ꯫ ꯑꯗꯨꯒ ꯀꯥꯎꯔꯤꯕ ꯋꯦꯠꯁꯤꯅ 250, 250꯫ ꯁꯥꯏꯠ ꯁꯥꯏꯠꯇ 25, 25ꯁꯤ ꯃꯉꯥ ꯃꯉꯥꯅꯤ ꯍꯥꯞꯄꯤꯁꯤ ꯑꯩꯒꯤ ꯑꯅꯤꯁꯨꯕ ꯁꯦꯠꯇ꯫ Eight reps. Okay. ꯑꯩꯒꯤꯗꯨ ꯑꯅꯤꯁꯨꯕ ꯑꯣꯏꯈ꯭ꯔꯕ꯫ ꯁꯤꯅ ꯕꯨꯡꯕꯨꯡꯒꯤ ꯑꯍꯨꯝꯁꯨꯕ ꯁꯦꯠ꯫ ꯑꯗꯨꯒ ꯀꯦꯖꯤ 200꯫ ꯑꯗꯣ ꯃꯥꯅ ꯀꯥꯎꯕꯁꯤꯅ ꯔꯤꯄꯤꯇꯤꯁꯟ ꯇꯔꯨꯛꯂꯛ ꯀꯥꯎꯕ꯫ ꯏꯚꯤꯅꯤꯡꯗ ꯑꯣꯏꯅ ꯁꯥꯟꯅꯕꯅ ꯑꯌꯥꯝꯕꯅ, ꯑꯩꯈꯣꯏꯒꯤ ꯋꯤꯛꯗꯦꯖꯇꯗꯤ꯫ ꯑꯗꯨꯕꯨ ꯉꯁꯤꯗꯤ ꯋꯤꯟꯇꯔ ꯚꯦꯀꯦꯁꯟ ꯍꯧꯔꯕꯅꯤꯅ, ꯁꯨꯇꯤ ꯑꯣꯏꯔꯕꯅꯤꯅ, ꯕꯨꯡꯕꯨꯡꯁꯨ ꯂꯥꯛꯄꯅꯤꯅ ꯑꯌꯨꯛꯇ ꯑꯣꯏꯅ ꯁꯥꯟꯅꯕ꯫ ꯁꯤꯅ ꯑꯩꯒꯤ ꯑꯔꯣꯏꯕ, ꯃꯃꯥꯡꯒꯤꯗ ꯑꯩꯅ ꯑꯍꯨꯝꯁꯨꯕꯅꯤ, ꯁꯤꯅ ꯃꯔꯤꯁꯨꯕ ꯁꯦꯠ꯫ ꯁꯤꯗꯩꯁꯤꯗ ꯑꯩꯅ ꯀꯥꯎꯔꯤꯁꯤ KG 300, ꯑꯗꯨꯒ 8 ꯔꯤꯄꯤꯇꯤꯁꯟꯁ꯫ ꯅꯥꯀꯟꯗ ꯄ꯭ꯂꯦꯠꯁꯤ ꯇꯔꯨꯛ ꯇꯔꯨꯛꯅꯤ, 25 KGꯒꯤ ꯇꯔꯨꯛ ꯇꯔꯨꯛ, ꯄ꯭ꯂꯦꯠ 12 ꯄꯨꯟꯅ꯫ ꯁꯤꯗꯁꯨ ꯑꯩ ꯑꯗꯨꯝ ꯐꯨꯜ ꯔꯦꯟꯖꯅꯦ ꯑꯩꯅ ꯀꯥꯎꯔꯤꯁꯦ꯫ ꯑꯣꯀꯦ, ꯁꯤꯅ ꯑꯔꯣꯏꯕ ꯑꯦꯛꯁꯔꯁꯥꯏꯁ꯫ ꯁꯤꯇꯦꯠ ꯀꯥꯞ ꯔꯦꯖꯦꯁ ꯍꯥꯏ, ꯁꯤꯇꯦꯠ ꯀꯥꯞ ꯔꯦꯖꯦꯁ, ꯐꯝꯃꯒ ꯀꯥꯞ ꯁꯥꯟꯅꯕ꯫ ꯁꯤꯗ ꯀꯥꯎꯔꯤꯕꯁꯤ KG 50ꯒꯤꯅꯤ꯫ ꯑꯗꯨꯒ ꯑꯩꯅ ꯀꯥꯎꯕꯁꯤ ꯁꯦꯠ ꯃꯔꯤꯔꯛ ꯇꯧꯏ꯫ ꯁꯦꯠ ꯃꯔꯤꯁꯤꯗꯩꯁꯤꯗ ꯑꯩꯈꯣꯏ ꯔꯤꯄꯤꯇꯤꯁꯟꯁꯤ 10ꯗꯒꯤꯅ 12 ꯐꯥꯎ ꯇꯧꯕ꯫ ꯁꯤꯗꯗꯤ ꯕꯨꯡꯕꯨꯡꯁꯨ ꯁꯤꯗꯩꯁꯤꯗ KG 50ꯒꯤ ꯁꯤ ꯇꯧꯔꯒ ꯃꯥꯒꯤ ꯑꯍꯥꯟꯕ ꯁꯦꯠꯅꯤ꯫ ꯁꯤꯁꯨ ꯃꯥꯁꯨ ꯑꯗꯨꯃꯥꯏꯅ ꯑꯗꯨꯝ ꯔꯤꯄꯤꯇꯤꯁꯟ 8ꯗꯒꯤꯅ 10 ꯑꯗꯨꯋꯥꯏ ꯐꯥꯎꯕ ꯑꯗꯨꯝ ꯇꯧꯕꯅꯤ꯫